Bisak amati loro sagol kangpot atidagi makoy maningda inarakliba masin manaw ani adubo uraklami. Itaw, ang nupa masasi tanare ini koida. Itaw, masigi tiensini ita kapsal lamaga pagadaw. Itaw, ang ani sige tawai sidadi kaklamlasi. Yengo, ay koy ani na makoy ini haibada. Maralamata kaklamdaba makay namdana mundana pubiragle. Mama mapa paubada. Minung silayda na ikot asina hatuklamlaba tunga si paubada. Karisu kangjadraba ang ani sige tawai lawba. Tawai lawba mo. Ay ngamaro ito. Itaw, ningtaw pambay haibagi soktok chariba. Minay warambadagi. Tawdok amadagi madaw yadana. Laybak masa sige mapuhay bangam kriba. Nungdrian hariba nupase. Aygi matam mamagi kongbuni. Maki kuta tawai kya mangki. Mahag na ningtaw uwaybagi wari na. Aygi pa asibu kokpang ngamladra. Hayo, nahag na haigadaw riba ado. Tawai kaya manghalo. Taibang pala sibu mang takhala ba matong. Ay, yapang pangani haining liba natra. Mangan karawa tawai kya agilaman nanguna ton silaragani. Ahinga mambada ni bayraglani. Yahongan mo chik sinanangbo masakang laran. Ahingi chiglana lamita laradabani. Mani mukta kaya gilikon itawagi manglan na tam laradabani. Macuy taramban na hagi punsi mahing sanagi pabong dahip lagan. Sebari kaya gi awamal itawagi purit kaog dagi piragan. Minung silay traba matamda. Sanagi lambida sat kadaba. Umangda sakado na layba. Sa hinsaba singilisat ka miyoy baka kena laytraba. Maroon da sadan bangam liba. Miyoy ba na masama kiitak ng liba. Upay laytraba. Mapihima pa ani kay na kraba ang niya sina. Husik pa uday koy da. Taja ba tamliba. Ato ka. Mapahat pa ingon da na. Kanbiyo. Inaktam na chilak balaytraba. Furag liba sing sige maraktagi mamalay ba malang taramlasi asinatro. Pitok pa ka na abon nungay ka ba? Masida yaw liba sana ilik kasi tanam lagi ning liba do. Karam mabuk yaw do jiban no. Nakasakta amin na liba do. Wasak lungan. Sinpam masida kongda ba haurura ba? Naki wakal na do di. Nang na ikay kum na pamtok pa ni. Masina. Pankay layta ba? Aning matapang tok lagada ba? Ayit apan laytra ba tayo bang mata? Hing na bagi pambaya makagni. Ning tamba. Ayit apan laytra ba? Odo di kaday. Irong tila do pino. Ay ko'y tam na chelak liba. Nung sikra ba masilmanaw ani yasi. Ikot magnahalam lagi. Se, payo. Mapasum na kaplabadi na kining tambado mikup sida suida na panglagan. Pero, tinjay maruwa magso. Sire! Ay, tamnasang silak ka ba? Ay, gilikolirak ka ba? Hausik di, kanasulay tre. Itaw, hausik, ay kuya ni karitaw ka ni. Itaw kitawag loy ne. Kuri. Hausik di. Hurak libalan tumaya masigapun na ay koy ing na chik na hingro tabani. Hantak kong gidi masina huba lakpaloy. Hayo ito. Ito gipunsi karigo mabisak kay na. Ungan mangamdrabadi ito na karma pilip lawgani. Tamo da. Ito na gipunsi mo ungan madi. Kaya dalay krabatabag no. Hay biyo ito. Mataw karam na no. Itaw di,
ꯋꯥꯉꯥꯡ ꯍꯩꯕꯅꯤ. ꯊꯃꯣꯏ ꯀꯌꯥꯕꯨ ꯏꯇꯥꯎꯒꯤ ꯋꯥꯍꯩ ꯑꯃꯗ ꯑꯣꯜꯍꯟꯕ ꯉꯝꯂꯤꯗꯣ. ꯉꯁꯤ ꯅꯇꯥꯎꯅ ꯍꯥꯏꯖꯒꯗꯧꯔꯤꯕ ꯋꯥꯁꯤꯗꯤ ꯅꯇꯥꯎꯒꯤ ꯊꯃꯣꯏꯗ ꯐꯥꯎꯖꯕ ꯋꯥꯗꯨꯈꯛ 이점 와이디 풍자라기. ꯀꯔꯤꯒꯤ ꯀꯣꯏꯊꯣꯛꯇꯨꯅ ꯂꯩꯔꯤꯕꯅꯣ ꯏꯇꯥꯎ? ꯐꯣꯡꯂꯣꯗꯅ ꯏꯇꯥꯎꯒꯤ ꯑꯅꯤꯡꯕꯗꯣ. 나타오디 이점 나오락바 본시 야마각 이따오기 나악다도 아래이레이다 카라타나바 락사바다 ngasi디 온톡바 따이방 발라마다 이학보 람징두나 부비크. 하이 이따오 로로 손타가나. 어디부터 이따오 와삭비요. ngasi haiba numit asidagi taibang miyoibabu sarak tambalip laduna lanzadraba tol taraba singi mating tauraduna tausaruba ipapki mahikok sanaba mapugi mapamda tausang nisagani haina. wasakada bulauraduna nataugi singaba sibu amuktadi kohanbiune maro. ꯃꯔꯨꯞꯀꯤ ꯅꯤꯡꯖꯔꯤꯕ ꯑꯗꯨꯃꯛ ꯉꯁꯤ ꯍꯥꯏꯕ ꯅꯨꯃꯤꯠ ꯑꯁꯤꯗꯒꯤ ꯅꯇꯥꯎꯅ ꯄꯥꯡꯊꯣꯛꯂꯅꯤ. ꯅꯨꯃꯤꯠ ꯑꯁꯤꯗꯒꯤ ꯍꯧꯅ ꯕꯤꯁꯛ ꯑꯃꯗꯤ ꯂꯧꯔꯣ ꯑꯃꯠꯇ ꯑꯣꯏꯕ ꯄꯥꯟꯗꯝꯗ ꯍꯤꯡꯃꯤꯟꯅꯕ ꯍꯧꯔꯛꯂꯝꯃꯤ. ꯂꯥꯏꯔ ꯑꯅꯥ ꯂꯩꯇ ꯂꯥꯏꯔꯕ ꯈꯨꯗꯤꯡꯃꯛ ꯑꯃꯠꯇ ꯈꯥꯛꯇꯅ ꯃꯈꯣꯏꯅ ꯍꯦꯛ ꯉꯝꯖꯕ ꯃꯈꯩ ꯃꯇꯦꯡ ꯇꯧꯕ ꯍꯧꯅꯔꯛꯂꯝꯃꯤ. ꯕꯤꯁꯛ ꯃꯔꯨꯞꯀꯤ ꯃꯇꯦꯡꯅꯤ ꯈꯜꯂꯗꯨꯅ ꯃꯍꯥꯛꯀꯤ ꯂꯩꯖꯕ ꯃꯔꯟ ꯃꯊꯨꯝ ꯃꯗꯨꯗꯒꯤ ꯁꯔꯨꯛ ꯇꯪꯈꯥꯏ ꯑꯃꯗꯤ ꯂꯣꯏꯁꯤꯜꯂꯛꯂꯝꯃꯤ. ꯅꯣꯡꯃ ꯅꯨꯃꯤꯗꯥꯡ ꯑꯃꯗꯅꯤ. 이따 하유 다시다. ꯌꯦꯡꯉꯨ ꯑꯩꯒꯤ ꯏꯔꯜ ꯂꯩꯊꯨꯝꯁꯤ ꯏꯇꯥꯎꯅ ꯍꯥꯏꯕ ꯃꯇꯨꯡꯏꯟꯅ ꯍꯧꯖꯤꯛꯇꯤ ꯇꯪꯈꯥꯏ ꯑꯃꯗꯤ ꯃꯤꯌꯥꯝꯒꯤ ꯃꯇꯦꯡ ꯇꯧꯗꯨꯅ ꯀꯠꯊꯣꯛꯈ꯭ꯔꯦꯗ. 이타오부 마두막냐 랑자키와 밥싱 아두부 마뿌는 ꯉꯥꯛꯄꯤꯔꯅꯤ ꯅꯤꯡꯂꯕꯔꯥꯅꯤꯗ. ꯃꯔꯨꯞ ꯊꯦꯡꯅꯕꯒꯤꯁꯨ ꯐꯤꯕꯝ ꯑꯁꯤ ꯌꯧꯔꯛꯂꯤꯕꯅꯤ. ꯌꯦꯡꯉꯨ ꯃꯔꯨꯞ, ꯑꯁꯨꯛ ꯌꯥꯝꯂꯕ ꯂꯟ-ꯊꯨꯝꯁꯤꯡ ꯑꯁꯤ ꯀꯠꯊꯣꯛꯂ ꯐꯥꯎꯕꯗ ꯃꯔꯨꯞꯀꯤ ꯑꯅꯤꯡꯕ ꯑꯗꯨ ꯍꯧꯖꯤꯛꯁꯨ ꯍꯣꯡꯕ ꯂꯩꯇ꯭ꯔꯤ. ꯃꯔꯨꯞ, ꯂꯪꯖꯈꯤꯕ ꯄꯥꯞꯇꯤ ꯑꯃꯨꯛ ꯍꯟꯗꯣꯛꯄ ꯀꯧꯕ ꯂꯩꯔꯔꯣꯏꯗꯣ. ꯉꯁꯤ ꯃꯔꯨꯞ ꯅꯪ ꯑꯩꯅ ꯄꯥꯡꯊꯣꯛꯂꯤꯕ ꯏꯊꯧꯗꯥꯡꯁꯤꯡ ꯑꯁꯤꯗꯤ ꯄꯥꯞ ꯆꯦꯜꯂꯕꯅꯤ. ꯃꯤꯀꯨꯞ ꯈꯔꯗ ꯑꯣꯏꯔꯕꯁꯨ ꯀꯥꯎꯊꯣꯛꯅꯕꯅꯤ. ꯀꯔꯤ? ꯃꯔꯨꯞ, ꯊꯋꯥꯏ ꯑꯃꯒꯤ ꯃꯃꯜꯗꯤ ꯀꯩꯗꯧꯅꯨꯡꯗꯁꯨ ꯃꯇꯤꯛ ꯃꯌꯥꯏ ꯂꯩꯕ ꯃꯃꯜ ꯂꯩꯔꯕ ꯄꯣꯠꯁꯛ ꯑꯃꯠꯇꯅ ꯃꯍꯨꯠ ꯁꯤꯟꯕ ꯉꯝꯂꯣꯏꯗ ꯃꯔꯨꯞ. ꯑꯣ, ꯑꯗꯨꯗꯤ ꯑꯩꯈꯣꯏ ꯍꯧꯖꯤꯛ ꯀꯔꯤ ꯇꯧꯒꯅꯤ ꯃꯔꯨꯞ? ꯍꯥꯏꯌꯨ. ꯃꯔꯨꯞꯅ ꯉꯁꯤ ꯄꯥꯡꯊꯣꯛꯍꯜꯂꯤꯕ ꯊꯕꯛꯁꯤꯡ ꯑꯁꯤ ꯑꯩꯒꯤ ꯂꯟ-ꯊꯨꯝ ꯑꯁꯤꯕꯨ ꯃꯥꯡ ꯇꯥꯛꯅꯕꯒꯤꯗꯃꯛꯂ? ꯑꯗꯨꯕꯨ ꯃꯔꯨꯞ, ꯀꯅꯥ ꯂꯩꯖꯗ꯭ꯔꯕ ꯎꯄꯥꯏ ꯂꯩꯇ꯭ꯔꯕ ꯃꯈꯣꯏꯗ ꯃꯇꯦꯡ ꯂꯥꯟꯊꯣꯛꯂꯨꯔꯕꯗꯤ ꯏꯁꯣꯔꯅ ꯎꯕꯤꯕꯅꯤꯗ. ꯍꯧꯖꯤꯛꯇꯤ ꯅꯪ ꯑꯩꯅ ꯇꯧꯒꯗꯕꯁꯤ ꯁꯨꯞꯅꯇꯒꯤ ꯄꯣꯠꯁꯛ ꯑꯃꯠꯇꯃꯛ ꯉꯥꯏꯔꯛꯂꯕꯅꯤ. ꯀꯔꯤꯕꯨꯅ ꯄꯥꯡꯊꯣꯛꯀꯗꯧꯔꯤꯕ? ꯍꯥꯏꯌꯨ ꯃꯔꯨꯞ, ꯃꯥꯂꯦꯝꯒꯤ ꯀꯔꯝꯕ ꯃꯐꯝꯗ ꯄꯥꯞ ꯀꯣꯛꯄꯤꯕ ꯉꯝꯕ ꯀꯅꯥꯕꯨ ꯂꯩꯕꯒꯦ ꯊꯤꯔꯨꯔꯁꯤꯔ? ꯃꯔꯨꯞ, ꯃꯔꯨꯞ, ꯑꯗꯨꯗꯤ ꯑꯈꯪꯕ ꯀꯅꯥꯕꯨꯅꯣ ꯇꯥꯟꯅꯅꯕ ꯇꯧꯔꯨꯔꯁꯤꯗꯣ. ꯑꯩꯈꯣꯏꯒꯤ ꯋꯥꯔꯤ ꯄꯨꯝꯕ ꯂꯤꯔꯗꯨꯅ ꯏꯔꯥꯜ ꯄꯨꯝꯕꯁꯤꯡ ꯑꯁꯤꯕꯨ ꯀꯣꯛꯄꯤꯅꯕꯒꯤꯗꯃꯛ ꯂꯝꯖꯤꯡ ꯂꯝꯇꯥꯛꯄ ꯃꯍꯥꯛ ꯑꯗꯨꯕꯨ ꯐꯪꯅꯕ ꯊꯤꯔꯨꯔꯁꯤ. ꯅꯣꯡꯃꯗꯤ ꯕꯤꯁꯛ ꯑꯃꯗꯤ ꯂꯣꯔꯣ ꯃꯈꯣꯏ ꯑꯅꯤ ꯑꯗꯨ ꯂꯥꯏ ꯇꯤꯟ ꯑꯅꯥ ꯑꯌꯦꯛ ꯅꯤꯡꯊꯤꯅ ꯂꯣꯏꯅꯕ ꯉꯝꯕ ꯑꯍꯜ ꯑꯃꯒꯤ ꯃꯌꯨꯝꯗ ꯊꯨꯡꯂꯔꯝꯃꯤ. ꯃꯈꯣꯏꯅ ꯋꯥꯅ ꯊꯤꯔꯛꯂꯤꯕ ꯑꯍꯜ ꯑꯗꯨ ꯐꯪꯂꯕꯗ ꯃꯈꯣꯏꯒꯤ ꯑꯋꯥꯕꯁꯤꯡ ꯑꯗꯨꯕꯨ ꯀꯣꯛꯆꯔꯝꯃꯤ. ꯑꯍꯜ ꯑꯗꯨꯅ ꯅꯍꯥꯛꯀꯤ ꯃꯤꯡ ꯑꯗꯨꯅ ꯕꯤꯁꯛ ꯍꯥꯏꯕꯀꯣ? ꯃꯥꯅꯤ ꯏꯄꯨ. ꯑꯗꯨꯒ ꯅꯍꯥꯛꯀꯤ ꯃꯤꯡꯅ ꯂꯣꯔꯧ ꯍꯥꯏꯕ? ꯃꯥꯅꯤ ꯏꯄꯨ. ꯑꯗꯨꯗꯤ ꯍꯥꯏꯌꯨ. ꯅꯈꯣꯏ ꯑꯅꯤꯅ ꯆꯥꯎꯔꯥꯛꯄ ꯑꯃꯕꯨꯗꯤ ꯍꯥꯏꯔꯦ. ꯑꯗꯨꯕꯨ ꯏꯄꯨꯗ ꯑꯃꯨꯛꯇ ꯃꯌꯦꯛ ꯁꯦꯡꯅ ꯈꯪꯍꯜꯂꯨꯗꯣ. ꯀꯔꯤꯅꯣ ꯍꯥꯏꯕꯗꯨ ꯇꯥꯟꯅꯁꯤ. ꯏꯄꯨ, ꯅꯁꯨ ꯕꯤꯁꯛ ꯑꯩ ꯑꯁꯤ ꯑꯇꯩ ꯀꯅꯥꯁꯨ ꯅꯠꯇꯦ. 8 ꯈꯨꯜ ꯍꯥꯏꯅ ꯈꯪꯅꯔꯤꯕ ꯈꯨꯜ ꯑꯗꯨꯒꯤ ꯈꯨꯟꯖꯥ ꯑꯃꯈꯛꯅꯤ. ꯀꯔꯤ ꯍꯥꯏꯕ? ꯑꯗꯨꯗꯤ ꯅꯍꯥꯛ ꯃꯤꯌꯥꯠꯄ ꯕꯤꯁꯛ ꯍꯥꯏꯕꯗꯨ ꯁꯣꯏꯗꯅ ꯑꯣꯏꯔꯤꯒꯅꯤ. ꯃꯥꯅꯤ ꯏꯄꯨ, ꯃꯥꯅꯤ. ꯍꯦ, ꯆꯠꯂꯣ. ꯑꯗꯨꯗꯤ ꯃꯐꯝ ꯑꯁꯤ ꯊꯥꯗꯣꯛꯇꯨꯅ ꯅꯍꯥꯛ ꯊꯨꯅ ꯆꯠꯈ꯭ꯔꯣ. ꯅꯁꯛꯇꯨ ꯌꯦꯡꯅꯤꯡꯗꯦ. ꯆꯠꯂꯣ, ꯄ꯭ꯔꯞ ꯆꯠꯈ꯭ꯔꯣ.
ꯆꯨꯝꯃꯤ ꯏꯄꯨ. ꯏꯄꯨꯅ ꯑꯩꯕꯨ ꯍꯪꯒꯣꯏ ꯇꯨꯒꯠꯆꯔꯤꯕ ꯑꯗꯨꯃꯛ ꯅꯁꯨ ꯀꯔꯤꯁꯨ ꯅꯨꯡꯉꯥꯏꯇꯕ ꯄꯦꯟꯗꯕ ꯑꯃꯠꯇ ꯂꯩꯖꯗꯦ. ꯑꯍꯤꯡ ꯑꯗꯨꯗ ꯃꯤꯅꯨꯡꯁꯤ ꯂꯩꯇ꯭ꯔꯕ ꯆꯤꯡꯈ꯭ꯔꯤ ꯄꯨꯔꯦꯜꯒꯤ ꯇꯦꯡꯒꯣꯜ ꯑꯗꯨꯅ ꯏꯪꯅ ꯆꯤꯛꯂꯕ ꯑꯍꯤꯡ ꯑꯗꯨꯗ ꯅꯤꯡꯉꯥꯏꯗꯅ ꯌꯥꯇꯥꯔꯤꯕ ꯇꯔꯦꯠ ꯈꯨꯜꯒꯤ ꯈꯨꯟꯖꯥꯁꯤꯡꯕꯨ ꯑꯃꯃꯝꯇ ꯑꯣꯏꯅ ꯆꯤꯡꯊꯣꯛꯇꯨꯅ ꯌꯥꯏꯕꯤ-ꯂꯧꯕꯤꯈꯤ. ꯊꯋꯥꯏ ꯃꯥꯡꯈ꯭ꯔꯕ ꯈꯨꯟꯖꯥꯁꯤꯡ ꯑꯗꯨꯒꯤ ꯃꯔꯛꯇ ꯑꯩꯒꯤ ꯑꯄꯣꯛꯄꯤ ꯄꯂꯦꯝ ꯄꯟꯊꯧꯁꯨ ꯌꯥꯎꯈꯤꯕꯅꯤ. ꯄꯤꯛꯂꯤꯕ ꯎꯄꯥꯏ ꯂꯩꯇ꯭ꯔꯕ ꯑꯩꯅ ꯑꯍꯤꯡ ꯑꯗꯨꯗ ꯈꯨꯜ ꯑꯗꯨꯕꯨ ꯊꯥꯗꯣꯛꯇꯨꯅ ꯊꯋꯥꯏ ꯍꯤꯡꯅꯕ ꯆꯠꯂꯛꯈꯤꯗꯣ ꯃꯇꯝꯗꯨ ꯑꯩ ꯅꯤꯡꯁꯤꯡꯂꯤ. ꯃꯣꯠꯂꯕ ꯐꯤ ꯊꯨꯡꯗ꯭ꯔꯕ ꯑꯩꯒꯤ ꯆꯦꯡ ꯃꯔꯨ ꯑꯃ ꯐꯥꯎꯕ ꯊꯪꯅꯕ ꯈꯨꯜꯁꯤꯡꯒꯤ ꯃꯤꯑꯣꯏ ꯑꯃꯠꯇꯅ ꯑꯩꯒꯤ ꯁꯔꯨꯛ ꯇꯝꯂꯛꯈꯤꯗꯦ. ꯏꯇꯥꯎ, ꯀꯔꯤ? ꯍꯣ! ꯌꯨꯝꯊꯣꯡ ꯈꯨꯗꯤꯡ ꯆꯪꯗꯨꯅ ꯆꯔꯥ ꯑꯃꯠꯇ ꯑꯣꯏꯔꯕꯁꯨ ꯄꯤꯌꯨ ꯅꯤꯖꯔꯨꯕ ꯄꯤꯔꯛꯇ꯭ꯔꯕꯗ ꯏꯁꯥꯅ ꯏꯁꯥꯕꯨ ꯀꯅꯥꯅꯣ ꯍꯥꯏꯕ ꯃꯁꯛ ꯈꯪꯖꯔꯛꯈꯤ. ꯎꯃꯪꯗ ꯆꯠꯇꯨꯅ ꯑꯐꯪꯕ ꯎꯍꯩ-ꯋꯥꯍꯩ ꯊꯤꯔꯗꯨꯅ ꯑꯩꯒꯤ ꯏꯄꯨꯛ ꯊꯥꯛꯂꯛꯈꯤ. ꯃꯤꯀꯨꯞ ꯑꯗꯨꯗ ꯑꯩꯅ ꯈꯟꯈꯤ, ꯃꯥꯂꯦꯝ ꯑꯁꯤꯗ ꯇꯔꯦꯠ ꯈꯨꯜꯒꯤ ꯑꯃꯠꯇ ꯉꯥꯏꯔꯕ ꯈꯨꯟꯖꯥ ꯑꯩꯅ ꯃꯇꯧ ꯀꯔꯝꯅ ꯑꯍꯤꯡ ꯑꯗꯨꯒꯤ ꯇꯝꯊꯤꯔꯕ ꯃꯤꯍꯥꯠ ꯑꯗꯨ ꯃꯤꯑꯣꯏꯕ ꯈꯨꯗꯤꯡꯃꯛꯀꯤ ꯅꯥꯀꯣꯡ ꯀꯔꯝꯅ ꯌꯧꯍꯟꯒꯅꯤ? ꯃꯗꯨꯒꯤ ꯑꯃꯠꯇ ꯉꯥꯏꯔꯕ ꯄꯥꯝꯕꯩꯗꯤ ꯃꯁꯥꯗ ꯊꯣꯛꯍꯟꯗꯅ ꯏꯈꯦꯡ ꯇꯥꯅ ꯅꯩꯈꯥꯏꯔꯕꯗꯇ ꯑꯩꯒꯤ ꯆꯩꯅꯥ ꯃꯈꯣꯏꯁꯨ ꯁꯣꯏꯗꯅ ꯈꯪꯒꯅꯤ ꯍꯥꯏꯕꯁꯤ. ꯏꯇꯥꯎ, ꯑꯩꯒꯤ ꯇꯥꯏꯕꯪ ꯉꯁꯤꯒꯤ ꯃꯤꯌꯥꯠꯄꯒꯤ ꯄꯨꯟꯁꯤ ꯃꯔꯦꯜ ꯑꯁꯤ ꯅꯠꯇꯦ. ꯏꯇꯥꯎ, ꯂꯨꯗ꯭ꯔꯕ ꯇꯥꯏꯕꯪꯒꯤ ꯂꯤꯆꯠꯅ ꯑꯩ ꯁꯛꯇꯝ ꯑꯣꯜꯍꯟꯈꯤꯕꯅꯤ. ꯉꯁꯤꯗꯤ ꯀꯔꯤꯁꯨ ꯈꯪꯖꯗ꯭ꯔꯕ ꯏꯇꯥꯎꯕꯨꯁꯨ ꯑꯩꯒꯤ ꯂꯥꯡꯗ ꯊꯨꯔꯔꯦꯗꯣ. ꯍꯥꯏꯕꯤꯌꯨ ꯏꯄꯨ, ꯅꯁꯨ ꯑꯅꯤꯅ ꯂꯪꯖꯔꯨꯕ ꯏꯔꯥꯒꯤ ꯗꯟꯗꯤꯁꯤꯡ ꯑꯁꯤ ꯈꯔꯗ ꯑꯣꯏꯔꯁꯨ ꯅꯥꯊꯩꯅꯕꯒꯤ ꯄꯥꯝꯕꯩ ꯑꯃꯠꯇ ꯂꯩꯔꯔꯣꯏꯗ꯭ꯔꯥ? ꯏꯁꯨꯅꯨꯄꯥ, ꯏꯄꯨ ꯍꯥꯏꯔꯒꯦ ꯇꯥꯔꯣ. ꯅꯈꯣꯏ ꯑꯅꯤꯃꯛ ꯄꯨꯛꯅꯤꯡ ꯆꯪꯅ ꯇꯥꯔꯣ. ꯈꯨꯜ ꯑꯁꯤꯗꯒꯤ ꯑꯋꯥꯡ ꯄꯥꯡꯅ ꯁꯨꯝ ꯊꯧꯔꯒ ꯑꯕꯤꯗꯥꯁ ꯂꯩꯕꯥꯛ ꯐꯪꯒꯅꯤ. ꯆꯣꯛꯊꯕ ꯌꯥꯗꯦ. ꯅꯨꯃꯤꯠ ꯀꯌꯥꯅꯤꯒꯤ ꯈꯣꯡꯆꯠ ꯑꯣꯏꯒꯗꯧꯔꯤꯕꯅꯤ. ꯂꯩꯕꯥꯛ ꯀꯌꯥ ꯂꯥꯟꯒꯅꯤ, ꯏꯄꯥꯛ ꯀꯌా ꯂꯥꯟꯒꯅꯤ, ꯆꯤꯡꯖꯥꯎ ꯀꯌꯥ ꯀꯥꯒꯅꯤ. ꯑꯕꯤꯗꯥꯁ ꯂꯩꯕꯥꯛꯀꯤ ꯃꯇꯥꯏ ꯏꯊꯪ ꯊꯪꯕꯗ ꯅꯨꯡꯖꯥꯎ ꯀꯣꯜ ꯍꯥꯏꯅ ꯈꯪꯅꯕ ꯁꯅꯥꯒꯤ ꯄꯥꯛ ꯆꯥꯎꯔꯕ ꯂꯥꯏꯁꯪ ꯑꯃꯈꯛ ꯅꯈꯣꯏꯅ ꯊꯦꯡꯅꯒꯅꯤ. ꯂꯥꯏꯁꯪ ꯑꯗꯨꯗ ꯆꯪꯖꯗꯨꯅ ꯃꯄꯨꯒꯤ ꯊꯧꯒꯜ ꯇꯧꯔꯨꯒꯗꯕꯅꯤ. ꯏꯄꯨ, ꯑꯩꯈꯣꯏꯅ ꯑꯕꯤꯗꯥꯁ ꯍꯥꯏꯔꯤꯕ ꯂꯩꯕꯥꯛ ꯑꯗꯨꯕꯨ ꯃꯗꯨꯕꯨ ꯌꯧꯔꯦ ꯍꯥꯏꯕꯗꯤ ꯃꯇꯧ ꯀꯔꯝꯅ ꯈꯪꯒꯅꯤ ꯏꯄꯨ? ꯑꯕꯤꯗꯥꯁ ꯍꯥꯏꯔꯤꯕ ꯂꯩꯕꯥꯛ ꯑꯁꯤꯒꯤ ꯀꯣꯔꯧ ꯅꯨꯃꯤꯠ ꯑꯁꯤ ꯅꯣꯡꯆꯨꯞꯇꯒꯤ ꯊꯣꯔꯛꯀꯅꯤ. ꯅꯣꯡꯆꯨꯞꯇꯒꯤ ꯊꯣꯔꯛꯀꯅꯤ ꯍꯥꯏꯕ? ꯑꯗꯨꯗꯤ ꯏꯄꯨꯅ ꯅꯁꯨ ꯑꯩꯈꯣꯏ ꯑꯅꯤꯒꯤ ꯑꯐꯕ ꯅꯨꯃꯤꯠ ꯊꯥ ꯑꯃ ꯌꯦꯡꯕꯤꯗꯨꯅ ꯈꯣꯡꯁꯥꯟꯅꯕ ꯍꯧꯅꯕꯒꯤ ꯅꯨꯃꯤꯠ ꯑꯗꯨꯕꯨ ꯈꯪꯍꯟꯕꯤꯔꯣꯗꯣ ꯏꯄꯨ. ꯏꯁꯨꯅꯤ, ꯏꯁꯣꯔꯒꯤ ꯅꯥꯛꯇꯝꯅ ꯆꯠꯄ ꯂꯝꯕꯤꯗ ꯑꯐꯕ ꯅꯨꯃꯤꯠ ꯍꯥꯏꯕ ꯑꯃ ꯂꯩꯇꯦ. ꯅꯈꯣꯏꯅꯕꯨ ꯃꯣꯟ ꯁꯦꯡꯖꯔꯕꯗꯤ ꯉꯁꯤꯗꯒꯤ ꯍꯦꯛꯇ ꯈꯣꯡꯁꯥꯜꯂꯕꯁꯨ ꯌꯥꯔꯕꯅꯤꯗ. ꯏꯄꯨ, ꯑꯗꯨꯗꯤ ꯅꯁꯨ ꯑꯩꯈꯣꯏ ꯑꯅꯤ ꯉꯁꯤꯗꯒꯤ ꯍꯦꯛꯇ ꯈꯣꯡꯁꯥꯟꯕ ꯍꯧꯖꯔꯒꯦ. ꯏꯇꯥꯎ, ꯑꯗꯨꯗꯤ ꯆꯥꯅ ꯊꯛꯅꯕ ꯈꯔ ꯌꯣꯝꯁꯤꯜꯂꯒ ꯑꯩꯒꯤ ꯁꯒꯣꯜ ꯀꯥꯡꯄꯣꯠ ꯑꯗꯨꯗ ꯍꯦꯛꯇ ꯆꯠꯈ꯭ꯔꯁꯤ. ꯏꯄꯨ, ꯑꯗꯨꯗꯤ ꯅꯁꯨ ꯑꯅꯤꯃꯨꯛ ꯆꯠꯆꯔꯨꯈꯤꯒꯦ. ꯐꯔꯦ ꯐꯔꯦ, ꯆꯠꯂꯣ. ꯏꯁꯨꯅꯤ, ꯏꯄꯨ, ꯅꯈꯣꯏ ꯑꯅꯤ ꯏꯁꯣꯔꯅ ꯊꯧꯖꯥꯟꯕꯤꯕ ꯑꯣꯏꯔꯁꯅꯨꯀꯣ. ꯐꯒꯅꯤ ꯏꯄꯨ. ꯏꯄꯨꯒꯤ ꯊꯧꯖꯥꯜ ꯐꯪꯖꯕ ꯌꯥꯝꯅ ꯅꯨꯡꯉꯥꯏꯖꯔꯦ ꯏꯄꯨ. ꯕꯤꯁꯛ ꯑꯃꯗꯤ ꯂꯣꯔꯧ ꯑꯍꯜ ꯑꯗꯨꯒꯤ ꯃꯅꯥꯛꯇꯒꯤ ꯂꯦꯡꯊꯣꯔꯛꯂꯝꯃꯤ. ꯕꯤꯁꯛ ꯃꯍꯥꯛꯀꯤ ꯂꯩꯖꯕ ꯃꯔꯜ ꯃꯊꯨꯝ ꯄꯨꯝꯕ ꯂꯝꯕꯤꯗ ꯂꯩꯔꯝꯕ ꯑꯋꯥ ꯑꯅꯥꯁꯤꯡꯗ ꯀꯠꯊꯣꯛꯅꯕꯒꯤꯗꯃꯛ ꯁꯒꯣꯜ ꯀꯥꯡꯄꯣꯠ ꯑꯗꯨꯗ ꯍꯥꯞꯆꯤꯟꯕ ꯍꯧꯔꯛꯂꯝꯃꯤ. ꯂꯣꯔꯧ ꯃꯇꯥꯎꯒꯤ ꯃꯇꯦꯡ ꯄꯥꯡꯂꯗꯨꯅ ꯂꯝꯕꯥ ꯆꯥꯕ ꯁꯒꯣꯜ ꯑꯅꯤꯗꯨ ꯀꯥꯡꯄꯣꯠ ꯑꯗꯨꯗ ꯄꯥꯟꯈꯠꯂꯛꯂꯝꯃꯤ. ꯃꯈꯣꯏ ꯑꯅꯤ ꯈꯨꯜ ꯑꯗꯨꯕꯨ ꯁꯒꯣꯜ ꯊꯛꯇꯒꯤ ꯑꯔꯣꯏꯕ ꯑꯣꯏꯅ ꯍꯟꯅ ꯌꯦꯡꯂꯝꯂꯗꯨꯅ ꯈꯣꯡꯁꯥꯟꯕ ꯍꯧꯈꯤꯔꯝꯃꯤ. ꯅꯣꯡꯃ ꯍꯧꯈꯤ, ꯅꯤꯅꯤ ꯍꯧꯈꯤ. ꯑꯁꯨꯝ ꯂꯥꯛꯄꯅ ꯈꯨꯜ ꯑꯃꯗ ꯊꯨꯡꯂꯔꯝꯃꯤ. ꯏꯇꯥꯎ, ꯌꯦꯡꯉꯨꯅꯦꯍꯦ, ꯀꯌꯥꯗ ꯅꯤꯡꯊꯤꯖꯅ ꯁꯥꯠꯂꯤꯕ ꯊꯝꯕꯥꯜꯁꯤꯡꯅꯣ. ꯍꯣꯏꯅꯦ ꯏꯇꯥꯎ, ꯆꯤꯡꯈꯣꯡ ꯑꯁꯤꯗ ꯅꯥꯏꯇꯣꯝ ꯂꯩꯕ ꯄꯨꯈ꯭ꯔꯤ ꯑꯁꯤꯗꯕꯨ ꯀꯌꯥꯗ ꯅꯤꯡꯊꯤꯖꯅ ꯁꯥꯠꯂꯤꯕ ꯊꯝꯕꯥꯜꯅꯣꯅꯦ. ꯃꯍꯧꯁꯥꯒꯤ ꯅꯤꯡꯊꯤꯖꯔꯕ ꯊꯝꯕꯥꯜꯒꯤ ꯂꯩꯅꯥꯁꯤꯡ ꯑꯁꯤ ꯁꯛꯀꯨꯗꯕ ꯏꯁꯣꯔꯒꯤ ꯃꯤꯡꯗ
소이드나 농시 해이트라바 까나기 꾸차마나 힐라라니 파자라바 라이나 싱시부 이행보다 삐엔드드나 마쿠ꯠ방나 무 힐라드나 누자 까나마다 쿠도할 땀라라니 라이제 싱일레랑 탐발 누자 까나기 몰랑카다 레문나다 먹잔 크라가니 마쿠릴 레이바 마혹사기 아싱부 쿠치엠데 레이랑따니 어더보 레이랑 촤ꯠ파 레이코알디 미오이부터는 시엠가니 미오이부터는 망한가니 이다. 그리노, 아시들 랍는 우리 바시보. 마낙낙바 군자미와 싱오이로 이드라네. 오 아이디 와칼라마다 레이로레다나 이따 오이기니 마코이 싱가시 이 아이들 살리바 탐바 싱가시 핵바 락바 소이드나 오이기니 호 부크리시다 꿈그레니 이따 코이 부코이 아목다 레피코 이따 아목다 장신시 호이다, 쌍시. 알라만 코아이 키빅보 아목다 레피코 하이, 이붕어. 그리 하이가다 보노네. 이부 코이 이따 코이 탐바라시 ngasi기디 핵비라노 그리기 감리브나. 이부 세 아이 그때 시리부 그도 없이 ngasi 아싱 사나 막단 탐바 싱 ngasi기 맘을 나수나 비브시 오이나 로비로도 하이, 이슈사. 마시디, 사나 생만이되나. 이붕어. 그리기는 나함나 탐발라 시기다 먹다보. 아숙 맘을 레이라보 구도 아시부 삐락리바데. 이부 나수나 탐바 싱 ngasi 마닝 땀나 아두막 살라닝 노래 이행어이. 나시 난나 삐리바. 탐바기 맘말라 시부 라오라가니 코이디. 아두막한 크라가니. 나시, 나함나 삐리바 탐바기 맘말라 시디. 나시 너무 각기 오이르가니다. 이농안 바가디. 그나고 마마나디 소이되나. 헤크라가니도 이붕어. 오 노막이 맘을 이부 오이라사노 ngasi ahing sima mapam sida yarektuna ay haki ngasi kakitam balase nasu sangjaragin ningledo 파레. 어두대 이붕어. 사나시 모르가 이코에 뭐 살라겠고. hoy ibu ita uloro ngasi ahing ngasidi mapam sida adumag yareklasi 파자라바 탐발레나 싱ngasibu yengladuna ahing sima pothakrasi 호이다. 남상 락박이소. 와하나 술로에. 코인 락리 시소. 레박 머리 망아리 파우드는 락리바니도. 힘덕이디. 뭐밤 마시덕이 공산 바오라바디. 아웨다스 레박. 소이드네 여러가니 타생이다. 마타와니도 싱콩아도기 부크리마 빨라두다. 아잉아도 마야렉라미. 마탕기 당나바 노밋 아두다니. 사골 깡폿 아두다 까칼락라두나. 아베다스 마케이 땀나. 마카타바 콩삿 아두보아모. 셋바 하우키라미. 마코에니 아숨락바나. 누밋 가야니 하우신 키라미. 노홍마디 농알람다이 아두다니. 이다 ay koy na sumlakiba kongchat asibo tabong mamadi paramladra kallita 호이다. 마시에세. 타본 마마가 좁나. 놈이 톱니 수라반. 아할라드나 딱락리바 아시보. 코에니부 이랄까야 도기다 막. 제라꼬이 나마 판바 시부 여우나바. 통나바 하이드나 실리부 오이리부 살라니. madusu singne ita adabo ahalladuna harakliba wafam madudi na tawna sina thazaduna lakiba haujikshu thazari 이다. 그리노. 코이네 힙리바 시부 마이카이가 원하라바 살아. 나때. 그리노 놈이 시부 마닝롬다기 토락리바 시부. 오 ita ahalladuna haikibada magni namichi nukchuk lomdagi thoragleda ita koyni yataaduna hiplibasi abidas lebakille maiden 그리 하이바. 준비되나. 코이. 하비다 스트레이바 기어오라바고. 어디디 있다. 아halladuna 하이라클리바. 사나하기 라이상나도 각도 먹방아이. 코에니나 티로가다바 있다. 오 ita aduna pana hamalaglibasi masidekta hanglasi 오 ita asomda
ꯑꯃꯨꯛꯇ ꯂꯥꯛꯄꯤꯌꯨꯕ ꯀꯔꯤ ꯍꯥꯏꯅꯤꯡꯂꯤꯕꯅꯣ? ꯅꯈꯣꯏ ꯑꯅꯤꯗꯤ ꯃꯐꯝ ꯑꯁꯤꯒꯤ ꯃꯤꯁꯨ ꯃꯥꯟꯗꯦ. ꯑꯩꯈꯣꯏ ꯑꯅꯤ ꯑꯔꯥꯞꯄ ꯂꯩꯕꯥꯛ ꯑꯃꯗꯒꯤꯅꯤ. ꯃꯐꯝ ꯑꯁꯤꯗ ꯁꯅꯥꯒꯤ ꯂꯥꯏꯁꯪ ꯑꯃ ꯂꯩ ꯍꯥꯏꯗꯨꯅ ꯑꯩꯈꯣꯏ ꯃꯗꯨꯒꯤ ꯈꯣꯡꯒꯨꯜ ꯂꯤꯕ ꯂꯥꯛꯆꯔꯝꯕꯅꯤ. ꯍꯥꯏ, ꯀꯔꯤꯅꯣ ꯅꯈꯣꯏꯕꯨ ꯉꯥꯎꯔꯕꯣ? ꯀꯗꯥꯏꯗꯒꯤ ꯁꯅꯥꯒꯤ ꯂꯥꯏꯁꯪꯅꯣ ꯃꯐꯝ ꯑꯁꯤꯗꯕ? ꯂꯩꯇꯦ. ꯀꯗꯥꯏꯗꯒꯤ ꯂꯥꯏꯁꯪꯅꯣ? ꯁꯅꯥꯒꯤ ꯂꯥꯏꯁꯪꯒ ꯑꯃꯠꯇ ꯂꯩꯇꯦ. ꯑꯩ ꯐꯥꯎꯕ ꯑꯁꯨꯛ ꯀꯨꯏꯅ ꯂꯩꯔꯛꯂꯤꯕ ꯑꯁꯤꯗ ꯅꯣꯡꯃꯇꯕꯨ ꯇꯥꯗ꯭ꯔꯤꯅꯤ. ꯇꯨ, ꯑꯁꯤꯗ ꯂꯩꯔꯤꯕ ꯑꯁꯤꯁꯨ ꯂꯥꯏꯁꯪ. ꯑꯗꯨꯁꯨ ꯂꯩꯕꯥꯛꯀꯤ. ꯆꯠꯂꯣ. ꯁꯅꯥꯒꯤ ꯂꯥꯏꯁꯪ ꯂꯩꯇꯦꯀꯣ. ꯑꯣ, ꯏꯇꯥꯎꯅ ꯍꯥꯏꯕ ꯆꯨꯝꯂꯦꯗꯅ. ꯑꯍꯜ ꯑꯗꯨꯅ ꯑꯩꯈꯣꯏꯕꯨ ꯑꯄꯪꯕ ꯁꯤꯔꯤꯕꯅꯤ. ꯐꯩ, ꯉꯁꯤꯗꯤ ꯄꯤꯁꯛ ꯀꯩꯒꯤ ꯏꯇꯤꯛ ꯈꯪꯍꯟꯒꯦꯗ. ꯏꯇꯥꯎ, ꯆꯠꯁꯤ. ꯑꯗꯨꯅ ꯏꯇꯥꯎ, ꯑꯁꯨꯛ ꯂꯥꯞꯄ ꯃꯐꯝ ꯑꯁꯤꯗꯕ ꯆꯠꯁꯤ ꯏꯇꯥꯎ. ꯏꯇꯥꯎ, ꯇꯨꯡꯍꯟꯗꯨꯅ ꯑꯃꯨꯛꯇ ꯌꯦꯡꯉꯨꯅꯦ. ꯅꯣꯡꯆꯨꯞꯇꯒꯤ ꯌꯩꯔꯛꯂꯤꯕ ꯅꯨꯃꯤꯠꯀꯤ ꯃꯁꯦꯛꯅ ꯌꯩꯕꯗ ꯃꯁꯤꯗ ꯂꯩꯔꯤꯕ ꯂꯩꯕꯥꯛꯀꯤ ꯂꯥꯏꯁꯪ ꯑꯁꯤ ꯁꯅꯥꯒꯨꯝꯅ ꯂꯪꯂꯛꯅꯤꯅꯦ ꯏꯇꯥꯎ. ꯀꯔꯤ ꯍꯥꯏꯕ? ꯍꯣ, ꯃꯁꯤꯗꯤ ꯇꯁꯦꯡꯕ ꯁꯅꯥꯒꯤ ꯃꯆꯨꯒꯨꯝ ꯂꯪꯈꯠꯂꯛꯂꯤꯗꯅ. ꯏꯇꯥꯎ, ꯑꯍꯜ ꯑꯗꯨꯅ ꯍꯥꯏꯔꯛꯂꯤꯕꯁꯤꯡ ꯑꯗꯨ ꯃꯁꯤ ꯁꯣꯏꯗꯅ ꯑꯣꯏꯔꯒꯅꯤ ꯏꯇꯥꯎ. ꯀꯌꯥꯗ ꯅꯤꯡꯊꯤꯖꯔꯤꯕꯅꯣꯅꯦ. ꯏꯇꯥꯎ, ꯑꯆꯨꯝꯕꯅꯤ. ꯃꯁꯤꯕꯨ ꯁꯣꯏꯗꯅ ꯑꯣꯏꯒꯅꯤ. ꯁꯅꯥꯒꯤ ꯂꯥꯏꯁꯪ ꯍꯥꯏꯔꯤꯕꯗꯨ. ꯏꯇꯥꯎ, ꯂꯥꯏꯁꯪ ꯑꯁꯤꯗ ꯆꯪꯗꯨꯅ ꯑꯍꯜ ꯑꯗꯨꯅ ꯇꯥꯛꯄꯤꯔꯛꯂꯤꯕꯁꯤꯡ ꯑꯗꯨ ꯄꯥꯡꯊꯣꯛꯂꯨꯔꯁꯤ. ꯂꯪꯖꯔꯛꯄ ꯏꯄꯥ ꯄꯨꯝꯕ ꯀꯣꯛꯂꯗꯕ. ꯕꯤꯁꯛ ꯑꯃꯗꯤ ꯂꯣꯔꯣ ꯂꯥꯏꯁꯪ ꯑꯗꯨꯒꯤ ꯑꯀꯣꯏꯕ ꯃꯅꯨꯡ ꯑꯗꯨꯗ ꯆꯪꯁꯤꯟꯕ ꯍꯧꯔꯛꯂꯝꯃꯤ. ꯃꯈꯣꯏꯅ ꯑꯁꯨꯝ ꯆꯪꯁꯤꯜꯂꯛꯄꯅ ꯂꯥꯏꯁꯪ ꯑꯗꯨꯒꯤ ꯊꯣꯡꯖꯦꯜ ꯌꯧꯁꯤꯜꯂꯛꯂꯝꯃꯤ. ꯏꯇꯥꯎ, ꯃꯁꯤꯗ ꯙꯨꯞ ꯍꯩꯔꯥ ꯀꯠꯇꯨꯅ ꯂꯩꯔꯤꯕ ꯑꯍꯜ ꯑꯁꯤꯗꯤ ꯑꯩꯈꯣꯏꯒꯤ ꯈꯨꯜꯒꯤ ꯑꯍꯜ ꯑꯗꯨ ꯅꯠꯇꯕ꯭ꯔꯥꯅꯦ? ꯏꯇꯥꯎ, ꯃꯥꯅꯤꯗꯅ. ꯀꯔꯤꯅꯣ, ꯑꯩꯈꯣꯏꯅ ꯂꯝꯕꯤ ꯇꯥꯛꯂꯛꯂꯕ ꯃꯇꯨꯡꯗ ꯃꯍꯥꯛꯇꯤ ꯑꯗꯨꯃꯛ ꯂꯩꯍꯧꯔꯕꯅꯤꯗ. ꯑꯗꯨꯒ ꯃꯐꯝ ꯑꯁꯤꯗ ꯃꯇꯧ ꯀꯔꯝꯅ? ꯃꯥꯅꯤ, ꯅꯈꯣꯏꯅ ꯈꯜꯂꯤꯕꯗꯨꯃꯛ ꯑꯆꯨꯝꯕꯅꯤ. ꯂꯥꯎ, ꯆꯪꯉꯨ. ꯉꯁꯤꯗꯒꯤꯗꯤ ꯂꯥꯏꯁꯪ ꯑꯁꯤꯗ ꯏꯁꯨ ꯑꯅꯤ ꯏꯄꯨꯒ ꯄꯨꯟꯅ ꯃꯄꯨꯒꯤ ꯊꯧꯒꯜ ꯇꯧꯗꯨꯅ ꯂꯩꯔꯗꯕꯅꯤ. ꯃꯄꯨꯅ ꯆꯥꯟꯕꯤꯗꯨꯅ ꯃꯉꯥꯜ ꯄꯤꯔꯛꯂꯕ ꯀꯥꯟꯗ ꯅꯈꯣꯏ ꯑꯅꯤ ꯑꯆꯨꯝꯕ ꯂꯝꯕꯤ ꯁꯣꯏꯗꯅ ꯐꯪꯂꯒꯅꯤ. ꯂꯥꯎ, ꯏꯁꯨ ꯑꯅꯤ, ꯂꯥꯎ. ꯏꯄꯨ!